Ito, aigi yen hurangibudo nui sumaina hurangibudo. Tainde. Aina nangi yen na huramadu ngaigre. Isi macam je kya thijalini ne mui hurangi huralaga. Tainde. Nangi dia mau mole. Tumile. Ado babi mapa tu bo tungur jalo torjibo. Tatu ba, madu berani. Tum tu English film tum ying nem de pon. Ceba bibu di tumam bayar. Madi ngan tum. Hoi, parisi. Bale, nangan kan jalo. Si ka ai han chung chaladi break ti ka mi loi tana ai chung wi aroi khayang ba mangondra ma hai. Chalai, si di thirai ko chan ai chong bi yeng tung ai chong ai. Ko. Huran made experience lai ba ai ne. Ai han tau. Ai tau tam ko. Haidore. Dasing nem ba. Ha? Si matanda song thok ngamaro. Ibani tar lang thokar si. Lang thok kasi. Lang do ro. Lang du ni. Ima pai do ri. 1 2 3. Yare. Sa thok. Ai mung chung thok ke ko. Nang chung ke haro. Nang sida law khupang che thajalakani nang. Aina second hero, aina singo khupang thajalakani nang. Ai mi ti da han ba. Tatu ba. Sian de yamandro. Ai khangka ora khumul am tale hok si ba. Tainde. Hai gum ni to, ai phola ka nom le hero ji Nang kai. ju tainde chalo saida. As khar ka yena badi ai kai nu to. Lo yin na sam na ti. Kitang yin na sa ba. Oh, pare. Ai chale. Dadu Now say ngai ko phagi do ni ba. Phagi do ni to. Dadu bo ngai khoi ba. Dadu bo phagi do ni ba. Ai di hai di bu ko phagi do ni ba. Hai di ba. Migi awabada mateng kitang pangmini. Hoi itaw do phagi do de dadu bo. Chang na ba adu itaw nang sel sudi sugure ko itaw. Suiye. Kadam shuroi de. Thaja de sudi sugure ko itaw. Yare. Yengor nu yare. Lo. Chang ngai ko mana na thaja ko ma de experience ne me. 타저 La. 마닝 타 미티다 미용해 itaw tamjalu itaw akhoi lai ji itaw babi mapa na urode pharak taw do itaw laikai amaju palibni na Tatu ba. Sian je kai thamam jai na. 다tom보 시 통진 마판드라 나트라가 주리 마카시드라 그노 탐마마시 Tongjin panda churi tabam da thamba haibese. Sel nina lerembinina nungaiti. Adui charok. Sigi tu lasi bongji do in thamamase. 호이 시다 탐마마시 itaw sida thamlam ba haibje mina huran ji thita wadi pharak taw do itaw adu sagun itaw muna heng hagolak pod una bane itaw thongjing pan da thamam bane pharo de itaw Ita. Ekoi le kaisi dane huraj dita waije kana su leita bani. David hariba mifatta tin jang bajina tane kana su leita bani. phare itaw selo sida phasala thamam mo itaw Tatu ba. Sian je moi hingon han dong na ba sian ne si moi kaman khang bi ba. Adugi damakta di aina loi ira pura bani. itaw no singdi singe ko phaja leiba mini taw phare thammo ne phare taw si we di David mama da thu maga moi hingon je han dok pa ya ne taw Hoi ita. Mapam sa khak ingna jingna nungai na panjaram ba imungse. Ngasidi David haidana kalak mi hobodagi babibu masan ni khanba ngamdabadagi hingona na ma panjinduna ngasidi imung ase kangkhong chahelle. Ngasidagi di sel sing asina moigi hingol si handoktuna nungai aifana ingna jingna panbo orsanu ita. pan mo se ne taw Tatu ba. Naku ba hogol male. 찔러실어 selo as laktri male ne hojik pu kai dog leinu khangdi mi 락드리자로 Ita uchinglemba kai hai gi taw babina unasi lao haidubo kaigine. ai ju khangde ne itaw hojik khatane haire je babina adugi itaw ko ula kwa ne 에, 아도 징렘바. 바비나 하이브도
ꯃꯥꯏꯗꯣ ꯁꯥꯎꯔꯒ ꯍꯥꯏꯕ ꯃꯥꯟꯕ꯭ꯔꯥ ꯅꯠꯇ꯭ꯔꯒ ꯍꯔꯥꯎꯔꯒ ꯍꯥꯏꯕ ꯃꯥꯟꯕ꯭ꯔꯥ ꯑꯁ ꯑꯩꯁꯨ ꯈꯪꯗꯦꯅꯦ ꯏꯇꯥꯎ ꯌꯥꯔꯦ ꯅꯪꯁꯦ ꯅꯪꯁꯨ ꯈꯛꯇꯅꯦ ꯍꯥꯏꯔꯛꯏꯁꯦ ꯃꯥꯅ ꯀꯩꯅꯣꯃꯦ ꯑꯩꯉꯣꯟꯗ ꯄꯪ ꯍꯟꯖꯜꯂꯛꯏꯗꯨꯕꯣ ꯒ꯭ꯌꯥꯟ ꯑꯃ ꯇꯥꯗ꯭ꯔꯦꯃꯦ ꯃꯗꯨꯏ ꯅꯨꯄꯤꯗꯨꯁꯨ ꯕꯥ ꯁꯦꯜꯗꯣ ꯃꯣꯏ ꯃꯥꯡꯒꯣꯟꯗ ꯊꯝꯃꯝꯃꯦꯅ ꯈꯪꯉꯗꯤꯅꯦꯀꯣ ꯀꯣꯛ ꯗꯦꯕꯤꯠ ꯍꯣꯏꯗ ꯆꯠꯂꯒ ꯆꯦ ꯆꯥꯡꯗꯣ ꯂꯧꯊꯣꯛꯎꯒꯦ ꯍꯥꯏꯗ꯭ꯔꯗꯅ ꯑꯁ ꯑꯃꯨꯛ ꯎꯅꯁꯤ ꯂꯥꯎ ꯍꯥꯏꯁꯤꯕꯣ ꯀꯔꯤꯃꯨꯛ ꯍꯥꯏꯗꯣꯏꯖꯥꯠꯅꯣ ꯇꯧꯔꯤꯁꯤꯕꯣ ꯕꯕꯤꯒ ꯏꯆꯟꯒꯁꯦ ꯁꯥꯎꯅ ꯂꯥꯛꯄꯗꯧ ꯇꯧꯏꯅꯦ ꯇꯧꯔꯤꯁꯤ ꯂꯥꯛꯑꯃꯅꯤ ꯂꯥꯛꯑꯦ ꯍꯣꯔꯦꯟ ꯑꯃꯨꯛ ꯆꯣꯞꯅꯅꯤꯀꯣ ꯇꯣꯝꯄꯣ ꯅꯣꯏꯅ ꯑꯩꯈꯣꯏ ꯊꯝꯕ ꯁꯦꯜꯁꯦ ꯀꯥꯏꯗꯩꯅꯣ ꯑꯩꯈꯣꯏ ꯄꯥꯕꯨꯡꯅ ꯃꯔꯣꯝ ꯑꯃ ꯃꯥꯡꯒꯣꯟꯗ ꯁꯦꯜ ꯂꯩꯔꯝꯃꯦꯅ ꯄꯨꯁꯜꯂ ꯆꯪꯉꯛꯏꯅꯦ ꯍꯥ ꯀꯥꯏꯗꯩ ꯁꯦꯜ ꯈꯪꯗꯦ ꯈꯪꯗ꯭ꯔꯦ ꯀꯥꯏꯅ ꯃꯆꯤꯟꯗ ꯀꯌꯥꯝ ꯊꯤꯅꯣ ꯌꯦꯡꯉꯣ ꯈꯪꯗꯦ ꯇꯧꯔꯗꯤ ꯇꯧꯔꯦꯅ ꯁꯠ ꯁꯠ ꯍꯥꯏꯌꯣ ꯅꯆꯤꯟꯗꯣ ꯊꯤꯅꯣ ꯑꯩꯈꯣꯏ ꯇꯧꯗꯦ ꯆꯦꯁꯤꯗ ꯏꯔꯝꯃꯤ ꯈꯨꯏꯁꯤꯅ ꯅꯣꯏꯅ ꯏꯔꯝꯃꯤꯅ ꯑꯗꯨꯝ ꯈꯪꯉꯤ ꯕꯅꯥꯅ ꯃꯔꯣꯝ ꯂꯥꯜꯂꯤꯕ ꯅꯣꯏꯅꯇꯗꯤ ꯀꯅꯥꯅ ꯑꯣꯏꯗꯣꯔꯤꯒꯦ ꯑꯇꯣꯞꯄ ꯑꯣꯏꯔꯝꯒꯅꯤ ꯑꯩꯈꯣꯏꯗꯤ ꯅꯠꯇꯦ ꯈꯪꯗꯦꯃꯤ ꯑꯩꯈꯣꯏ ꯅꯠꯇꯦꯃꯤ ꯑꯩꯈꯣꯏꯗꯤ ꯅꯠꯇꯦ ꯑꯗꯨꯛ ꯌꯥꯝꯕ ꯁꯦꯟꯗꯨꯕꯨ ꯑꯩꯈꯣꯏꯗꯤ ꯀꯥꯏꯗꯒꯤ ꯈꯪꯗꯦ ꯃꯆꯤꯟꯁꯦ ꯀꯌꯥ ꯊꯤꯅꯣ ꯌꯦꯡꯉꯨꯅꯦ ꯍꯥꯏꯌꯣ ꯁꯠ ꯁꯠ ꯍꯥꯏꯌో ꯇꯧꯔꯗꯤ ꯇꯧꯔꯦꯅ ꯕꯕꯤ ꯑꯩ ꯍꯥꯏꯒꯦꯕ ꯀꯔꯤ ꯍꯥꯏꯗꯣꯏꯕ ꯑꯩꯗꯤꯀꯣ ꯍꯥꯏꯗꯣꯛꯈ꯭ꯔꯅꯤꯃꯦ ꯑꯩ ꯇꯧꯔꯣꯏ ꯌꯥꯖꯗꯕꯅꯦꯕ ꯇꯁꯦꯡꯅ ꯀꯩꯅꯣ ꯃꯥꯅ ꯍꯥꯏꯗꯣꯏꯁꯤꯕꯣ ꯑꯩꯗꯤ ꯇꯧꯔꯣꯏꯁꯦ ꯑꯗꯨꯝ ꯍꯥꯏꯕꯅꯦꯕ ꯑꯗꯨꯒ ꯑꯁ ꯃꯣꯏꯅ ꯕꯦꯡꯂꯨꯠ ꯇꯧꯁꯦꯅ ꯇꯧꯔꯨꯕꯩ ꯋꯥꯅꯤꯗ ꯍꯩꯃꯥ ꯕꯕꯤ ꯃꯥꯅ ꯍꯥꯏꯗꯣ ꯃꯆꯤꯟ ꯊꯤꯕ ꯑꯣꯏꯗꯕ ꯉꯥꯛꯇꯅꯤ ꯊꯥꯖꯔꯨꯅꯨꯀꯣ ꯇꯣꯝꯄꯣ ꯅꯣꯏꯅ ꯇꯧꯔꯤꯗꯨꯕꯨ ꯍꯦꯟꯃꯟꯗ꯭ꯔꯣ ꯀꯔꯤꯒꯨꯝꯕ ꯅꯣꯏꯗ ꯐꯠꯇꯪꯗ ꯊꯣꯛꯑꯗꯤ ꯀꯃꯥꯏꯅ ꯇꯧꯅꯤ ꯕꯕꯤ ꯅꯉꯣꯟꯗ ꯇꯥꯔꯤꯕ ꯑꯋꯥꯕꯗꯣ ꯇꯥꯍꯟꯅꯤꯡꯗꯦ ꯑꯩꯈꯣꯏ ꯃꯌꯥꯝꯅ ꯊꯋꯥꯏ ꯈꯨꯕꯥꯛꯇ ꯍꯥꯞꯄꯒ ꯅꯪꯒꯤ ꯃꯇꯦꯡ ꯈꯤꯇꯪꯗꯁꯨ ꯄꯥꯡꯕ ꯉꯝꯅꯕ ꯍꯥꯏꯗꯨꯅ ꯑꯩꯈꯣꯏꯅ ꯊꯥꯡꯖꯤꯟꯈꯤꯕ ꯈꯣꯡꯊꯥꯡꯅꯤ ꯑꯩꯉꯣꯟꯗ ꯇꯥꯔꯤꯕ ꯑꯋꯥꯕꯁꯤꯗꯤ ꯑꯩꯕꯨ ꯄꯣꯛꯄꯤꯕ ꯏꯄꯥꯅ ꯐꯠꯇꯕꯗꯒꯤ ꯊꯣꯛꯈꯤꯕ ꯉꯥꯛꯇꯅꯤ ꯂꯩꯀꯥꯏꯗ ꯂꯩꯃꯤꯟꯅꯔꯤꯕ ꯏꯕꯨꯡ ꯑꯃꯅ ꯑꯩꯕꯨ ꯃꯆꯜꯅꯤ ꯈꯟꯕ ꯉꯝꯗꯕꯗꯒꯤꯅꯤ ꯑꯩꯒꯤ ꯏꯃꯥꯗꯣ ꯉꯁꯤ ꯂꯩꯔꯝꯃꯕꯗꯤ ꯑꯩꯅ ꯉꯁꯤ ꯇꯥꯔꯤꯕ ꯑꯋꯥꯕꯁꯦ ꯇꯥꯔꯝꯃꯣꯏꯗꯕꯅꯤ ꯕꯕꯤ ꯑꯗ ꯊꯋꯥꯏ ꯅꯨꯡꯉꯥꯏꯇꯕ ꯇꯧꯅꯨꯗ ꯅꯪꯒꯤꯗꯃꯛ ꯑꯩꯈꯣꯏ ꯃꯌꯥꯝ ꯂꯩꯖꯤꯗꯤ ꯇꯣꯝꯄꯣ ꯑꯩ ꯃꯗꯨꯒꯤ ꯁꯦꯜꯗꯣ ꯂꯧꯔꯔꯣꯏ ꯃꯗꯨꯒꯤ ꯁꯦꯜ ꯑꯗꯣ ꯂꯧꯔꯨꯕ ꯃꯐꯝꯗꯨꯗ ꯌꯥꯝ ꯊꯨꯅ ꯊꯤꯟꯗꯣꯛꯈꯣ ꯑꯩꯒꯤ ꯑꯋꯥꯕꯁꯦ ꯀꯣꯛꯅꯅꯕ ꯅꯣꯏ ꯃꯌꯥꯝꯗ ꯑꯋꯥꯕ ꯄꯤꯕ ꯄꯥꯝꯗꯤꯌꯦ ꯑꯩ ꯑꯇꯩ ꯂꯥꯏꯔꯤꯛ ꯀꯅꯥꯅ ꯍꯧꯗꯣꯔꯛꯏꯅꯣ ꯕꯦꯡꯂꯨꯠꯀꯤ ꯋꯥꯐꯝꯁꯦ ꯃꯥꯅ ꯇꯧꯅꯤꯕꯁꯦ ꯍꯦꯡꯉꯣ ꯍꯦ ꯂꯥꯎꯒꯩ ꯃꯥꯅ ꯍꯦꯛꯇ ꯑꯣꯏ ꯂꯩꯔꯝꯅꯤꯕꯁꯦ ꯌꯥꯔꯦꯁꯦ ꯁꯦꯜꯗꯣ ꯑꯩ ꯊꯤꯜꯂꯨꯔꯒꯦ ꯌꯥꯔꯦ ꯇꯥꯛꯌꯦꯜꯒꯤ ꯐꯥꯏꯜꯗꯣ ꯀꯃꯥꯏꯅ ꯇꯧꯈ꯭ꯔꯦ ꯂꯥꯛꯈꯤꯗ꯭ꯔꯤ ꯁꯥꯔ ꯑꯣ ꯑꯗꯨ ꯄꯣꯔꯣꯝꯄꯥꯠꯀꯤꯗꯨꯗꯤ ꯄꯣꯔꯣꯝꯄꯥꯠꯀꯤꯁꯨ ꯉꯁꯤꯐꯧꯗꯤ ꯌꯧꯔꯛꯀꯅꯤ ꯍꯥꯏꯕꯅꯤ ꯁꯥꯔ ꯁꯥꯔ ꯇꯨ ꯁꯤ ꯈꯥꯎꯁꯦ ꯑꯝꯇ ꯌꯦꯡꯕꯤꯌꯣ ꯁꯥꯔ ꯍꯦ ꯀꯩꯅꯣ ꯍꯦꯛꯇ ꯄꯨꯁꯜꯂꯛꯏꯗꯨꯕꯣ ꯁꯤ ꯕꯦꯡꯅꯤꯅꯦ ꯕꯣꯝ ꯑꯣꯏꯔꯝꯃꯗꯤ ꯑꯩꯅ ꯌꯦꯡꯉꯕꯅꯦꯕ ꯕꯣꯝ ꯅꯠꯇꯦꯕ ꯁꯥꯔ ꯁꯤ ꯕꯦꯡꯅꯦ ꯃꯤꯁꯦ ꯕꯣꯝ ꯅꯠꯇꯦ ꯃꯤ ꯁꯥꯔ ꯅꯪꯕꯣ ꯀꯩꯅꯣ ꯑꯩꯅ ꯌꯦꯡꯉꯕꯅꯦꯕ ꯀꯔꯤ ꯌꯥꯎꯒꯦ ꯌꯦꯡꯉꯦꯗꯤ ꯀꯔꯤꯅೋ ꯑꯩꯈꯣꯏꯗꯒꯤ ꯅꯍꯥꯟ ꯂꯧꯈꯤꯕ ꯁꯦꯜꯗꯨꯅꯦꯕ ꯑꯩꯅ ꯆꯦꯛ ꯇꯧꯔꯕꯅꯦꯕ ꯁꯥꯔ ꯀꯩꯅꯣ ꯁꯦꯟꯗꯣ ꯑꯧ ꯁꯦꯜꯗꯣ ꯀꯩꯅꯣ ꯍꯥꯏꯁꯤꯕꯣ ꯃꯥꯅꯤ ꯑꯩꯈꯣꯏꯗꯒꯤ ꯂꯧꯈꯤꯕ ꯁꯦꯟ ꯉꯥꯛꯇꯅꯤꯅꯦ ꯃꯥꯅꯦ ꯁꯥꯔ ꯁꯦꯜꯗꯨꯅꯦ ꯑꯣ ꯐꯔꯦ ꯁꯦ ꯂꯣꯀꯔꯗ ꯍꯥꯞꯆꯜꯂꯨ ꯊꯝꯖꯜꯂꯨꯔꯒꯦ ꯁꯥꯔ ꯑꯗꯨꯗꯤ ꯍꯥꯞꯆꯜꯂꯨ ꯐꯔꯦꯗ ꯃꯣꯏ ꯀꯤꯔꯕ ꯖꯥꯠꯅꯤꯅꯦ ꯍꯦ ꯃꯣꯏ ꯄꯨꯂꯤꯁꯇ ꯀꯦꯁ ꯇꯧꯔꯝꯃꯗꯤ ꯑꯋꯥꯕ ꯇꯥꯅꯤ ꯑꯁ ꯏꯆꯜꯂꯣꯏꯗꯨꯁꯨ ꯂꯥꯛꯄ ꯎꯗꯦ ꯇꯧꯔꯤꯁꯦ ꯇꯣꯝꯄꯣ ꯕꯕꯤꯗꯨꯕꯨ ꯊꯣꯛꯂꯛꯀꯅꯦꯕꯨ ꯍꯥꯏꯕ꯭ꯔꯣ ꯍꯣꯏꯅꯦ ꯃꯥ ꯂꯨꯍꯣꯡꯒꯗꯕꯁꯨ ꯀꯨꯏꯗ꯭ꯔꯦ ꯃꯣꯏ ꯃꯄꯥꯅꯕꯨ ꯊꯥꯕꯨ ꯊꯥꯗꯣꯛꯀꯗ꯭ꯔꯣ ꯏꯇꯥ ꯇꯣꯝꯕꯤꯒ ꯏꯆꯟꯒꯅꯗꯤ ꯕꯕꯤꯗꯣ ꯅꯝꯗꯅ ꯄꯨꯊꯣꯔꯛꯀꯦꯗꯤ ꯍꯥꯏꯕꯅꯦ ꯑꯩꯉꯣꯟꯗ ꯏꯆꯟ ꯌꯥꯎꯔꯛꯇꯣꯏꯗꯣ ꯐꯔꯕꯅꯦ ꯃꯥꯒ ꯉꯁꯤ ꯑꯩꯒ ꯂꯩꯈꯥꯏ ꯇꯥꯅ ꯋꯥꯔꯤ ꯁꯥꯟꯅꯗꯣꯏꯅꯦ
이짠가 그이노 와리 또 사나가도부디 아이니네. 톰틴 와티 와렘 잠 따라가노다. 까리 와티 와렘 하이바. 너 까리, 너 팅칼로나. 수대로 오지. 야리 너버니죠. 못당 디자드노. Ito, babi hoy adalay. Tompo, babisu namdana puthora'abane. Ngasidi nangi khangsin lusinadabido tawrano. Ngasidi lekhai tana wado ngangna horoko. Ngasina aroiba oihalasiko. Adu isan yarisi. Moina moigi thokpa moi mai laikhai ta jahorasani. Karino, kadaidano? Lao, Karino man to sibo. Ngai khone. Kaino? As se tompo nabani phajana wari sana horo. Adudugane makhata badine nabani gi thokpa. Ai ama se amta kalugi ge. Karino man to isibo? Karino ni khut singi sibo. Khado haibane. Hadongne. Khut kal ati haiba. Aya, khuzina ga siktalamine. Mi khut ka loiti anine. Isan nang toise kaino ba? Aina kaidawrage? Singju sabana ibani chaminaraga aduga mangonda nuksi haibai mawongine nang toise. Aina kadada haiba? Ai nangonda haikibra? Isan adudi hainoda. Nang thaban jongda Tomtin bahela kano haidu dia. Isan nang ma sikina haya singbra. Ai haigibra haidabra kauthokre. Haida maleda. Hai diga tor kano tanang. Tompo, nang aigi pauda tarab natro. Hoi babi. Tare. Aduga kaigino nangna wam ta haidana tumin lesaliduna. Babi. Aigumana kari tawbo ngamdoino. Aikhoi imungdi David hoiga yengnabada yam sonda horabani. Tompo, nang ay nungdi nungsibra. Nusi. Yam thamoy sengna nusi. Aduda khangdi. Ngasi numitane. Sikira aira ngasi numita nang ama khanda bero haiji. Kaino haibane? No any the taurise. Sona kandana babiga to bogagi wakhana sena natro. Mateng pang sena natro. Akhone sida laisa. Aduga no ina pibu na laisa ka tabaina. Tombi adudi harakano da. Nang tumi leyu. Tombi nangsu yare. Nang nupa phangdraga ibani nungsinaba thugai hairo. Icha nangsune mabani mangdo ama kok yagro. Babi. Ibani smashim layuse. Wakhalam da thoroi. Moiga pullaga kari no khanabana pharoitro. Hoi. Khangre taurise. Adri sibu sini mana terane. Mane. Dibi kari ka tungala ini mate. Mane, moi ki se wa ma so de thok to male. Yongsa. Lao, kaidoro jano. Lao mi noi ba. Kaino adisi chingne manatro. Mane.
ꯀꯩꯅꯣ ꯃꯥꯅ ꯗꯦꯕꯤꯠꯀ ꯑꯃꯨꯛ ꯄꯨꯂꯞ ꯂꯥꯛꯃꯤꯟꯅꯩꯁꯤꯕꯨ ꯀꯩꯗꯧꯕ ꯌꯥꯎꯔꯖꯥꯠꯅꯣ ꯑꯁ ꯈꯪꯗꯦ ꯑꯥꯗꯩꯁꯦ ꯗꯦꯕꯤꯠ ꯍꯣꯏ ꯅꯠꯇ꯭ꯔꯣ ꯃꯥꯅꯦ ꯂꯥꯛꯑꯣ ꯀꯨꯝꯊꯔꯛꯑꯣ ꯀꯨꯝꯊꯔꯛꯑꯣ ꯀꯨꯝꯊꯔꯛꯑꯣꯗꯤ ꯀꯨꯝꯊꯔꯛꯑꯣ ꯏꯇꯥꯎ ꯗꯦꯕꯤꯠꯀ ꯂꯥꯛꯃꯤꯟꯅꯩ ꯅꯨꯄꯤꯁꯦ ꯃꯥꯏ ꯅꯨꯄꯤꯗꯨ ꯅꯠꯇ꯭ꯔꯣ ꯃꯥꯅꯦ ꯀꯩꯗꯧꯕ ꯌꯥꯎꯔꯖꯥꯠꯅꯣ ꯑꯗꯨꯅꯦ ꯍꯥꯏꯁꯦ ꯑꯩꯈꯣꯏꯁꯨ ꯈꯟꯅꯔꯝꯃꯤꯅꯤ ꯏꯇꯥꯎ ꯍꯥꯎ ꯀꯩꯗꯧꯕ ꯌꯥꯎꯔꯒꯦ ꯗꯦꯕꯤꯠ ꯍꯣꯏꯒ ꯅꯪꯒ ꯄꯨꯂꯞ ꯂꯥꯛꯃꯤꯟꯅꯔꯤꯁꯤꯕꯣ ꯈꯪꯗꯦ ꯏꯇꯥꯎ ꯗꯦꯕꯤꯠ ꯅꯨꯄꯤꯅ ꯕꯥꯕꯤꯗ ꯆꯪꯉꯨꯖꯦꯅ ꯆꯤꯡꯉ ꯄꯨ ꯂꯥꯛꯏꯅꯤ ꯏꯇꯥꯎ ꯕꯥꯕꯤꯗꯁꯨ ꯆꯪꯉꯨꯔꯝꯅꯤ ꯏꯇꯥꯎ ꯀꯨꯝꯃꯛꯑꯣ ꯍꯥꯏꯕ ꯀꯥꯏ ꯆꯠꯇꯣꯏꯅꯣꯕ ꯅꯨꯄꯤ ꯊꯤꯅꯤꯗꯤ ꯈꯪꯉꯒ ꯀꯥꯏꯗꯅꯣ ꯀꯩꯗꯧꯕꯩ ꯆꯤꯡꯉꯤꯁꯤꯕꯣ ꯀꯥꯏꯁꯟꯅꯩꯅꯣ ꯑꯁ ꯂꯥꯛꯑꯣ ꯀꯨꯝꯃꯛꯑꯣꯗꯤ ꯃꯤ ꯃꯥꯡꯗ ꯀꯨꯝꯃꯣ ꯍꯥꯏꯕ ꯐꯖꯗꯦꯃꯤ ꯂꯥꯛꯑꯣ ꯅꯪꯅ ꯍꯥꯏꯕꯅꯦ ꯐꯖꯅ ꯆꯤꯡꯉꯤꯗꯣ ꯂꯥꯛꯇꯕ ꯌꯥꯔꯣꯏꯌꯦ ꯂꯥꯛꯑꯣ ꯀꯩ ꯅꯨꯄꯤꯅ ꯃꯤꯅꯃꯁꯤꯕꯣ ꯑꯁ ꯏꯇꯥꯎ ꯂꯥꯛꯑꯣ ꯍꯥꯏꯕ ꯌꯥꯔꯣꯏꯅꯦ ꯑꯁ ꯅꯪ ꯑꯝꯇ ꯁꯤꯜꯂꯣꯃꯤ ꯏꯇꯥꯎ ꯂꯥꯛꯑꯣ ꯍꯥꯏꯕꯅꯦ ꯌꯥꯔꯣꯏꯃꯤ ꯏꯇꯥꯎ ꯑꯁ ꯀꯩꯅꯣ ꯃꯤ ꯅꯪ ꯀꯣꯏꯆꯪ ꯆꯤꯡꯉꯤꯁꯤꯕꯣ ꯆꯪꯉꯣ ꯍꯥꯏꯕꯅꯦ ꯆꯪꯉꯣ ꯑꯩꯗꯤ ꯏꯀꯥꯏꯃꯤ ꯕꯕꯤꯁꯦ ꯀꯔꯝꯕꯅꯣ ꯍꯥꯏꯌꯣ ꯕꯕꯤꯁꯦ ꯀꯔꯝꯕꯅꯣ ꯍꯥꯏꯔꯛꯑꯣ ꯑꯁ ꯈꯪꯗꯦꯗ ꯍꯥꯏꯔꯛꯑꯣ ꯈꯪꯗꯦꯃꯤ ꯅꯪꯕꯣ ꯆꯤꯡꯂꯦꯝꯕ ꯕꯕꯤ ꯍꯥꯏꯁꯦ ꯀꯔꯝꯕꯅꯣ ꯍꯥꯏꯕꯅꯦ ꯏꯇꯩꯃ ꯑꯁꯤꯒꯤ ꯑꯃꯨꯕ ꯂꯤꯂꯤꯁꯤꯅꯦ ꯏꯇꯩꯃ ꯑꯣ ꯑꯁꯤ ꯑꯣꯏꯔꯦ ꯀꯩꯅꯣ ꯅꯆꯥꯒꯨꯝꯕ ꯁꯤꯗ ꯅꯪꯅ ꯂꯧꯒꯦꯅ ꯈꯜꯂꯤꯁꯤꯕꯨ ꯀꯩꯅꯣꯕ ꯍꯥꯏꯔꯛꯑꯣ ꯀꯩꯒꯤꯅꯣ ꯍꯥꯏꯔꯛꯑꯣ ꯃꯁꯤ ꯅꯨꯄꯤꯁꯦ ꯃꯔꯣꯟ ꯄꯛꯒꯦꯅ ꯏꯂꯩꯍꯦ ꯏꯕꯦꯝꯃ ꯅꯣꯏ ꯄꯥꯕꯨꯡꯁꯨ ꯎꯅꯒꯦꯅ ꯑꯩ ꯅꯣꯏ ꯌꯨꯝ ꯆꯠꯂꯨꯔꯕꯅꯦ ꯑꯗꯣ ꯂꯩꯔꯝꯗꯕꯗꯒꯤꯅꯦ ꯅꯪ ꯅꯅꯥꯛꯇ ꯑꯗꯨꯝ ꯂꯥꯛꯑꯕꯅꯦ ꯁꯤꯌꯥ ꯃꯈꯨꯠꯀ ꯁꯝꯅꯔꯗꯅ ꯅꯨꯄꯤ ꯀꯣꯏꯅꯤꯗꯤ ꯈꯪꯉꯒ ꯅꯌꯨꯝꯗ ꯄꯨꯁꯜꯂ ꯊꯝꯅꯤꯗꯤ ꯈꯪꯗ꯭ꯔꯣ ꯌꯥꯔꯦꯕ ꯏꯇꯩꯃ ꯑꯉꯥꯡꯈꯩꯁꯤ ꯂꯣꯏ ꯏꯀꯥꯏꯔꯅꯦꯕ ꯀꯔꯤ ꯏꯀꯥꯏꯕꯅꯣ ꯍꯣꯏꯅꯦ ꯆꯨꯝꯃꯤꯅꯦ ꯏꯇꯥꯎ ꯑꯩꯈꯣꯏ ꯕꯕꯤꯗꯣ ꯅꯍꯥꯟꯅ ꯆꯦꯜꯂꯝꯕ ꯌꯥꯕꯅꯤ ꯑꯗꯨ ꯀꯣꯛꯇꯣ ꯅꯍꯥꯟꯅ ꯊꯣꯛꯇꯤꯗꯣ ꯀꯩꯒꯤꯅꯣ ꯏꯇꯥꯎ ꯑꯗꯨ ꯀꯣꯛꯇꯣ ꯅꯍꯥꯟꯅ ꯊꯣꯛꯑꯝꯃꯗꯤ ꯕꯕꯤꯗꯣ ꯆꯦꯜꯂꯝꯃꯣꯏꯗ꯭ꯔꯣ ꯏꯇꯥꯎ ꯏꯇꯥꯎ ꯅꯍꯥꯟ ꯕꯦꯡꯛ ꯂꯨꯠ ꯇꯧꯗꯣꯏꯕ ꯃꯍꯨꯠ ꯕꯕꯤꯗꯨ ꯆꯦꯜꯂꯝꯃꯗꯤ ꯐꯔꯣꯏꯗ꯭ꯔꯥ ꯅꯪ ꯇꯣꯛꯑꯣ ꯌꯥꯔꯦ ꯀꯩꯅꯣ ꯌꯥꯔꯦ ꯌꯥꯔꯦ ꯅꯣꯏꯅꯤꯃꯛ ꯄꯥꯛ ꯊꯥꯔꯛꯀꯅꯤ ꯅꯣꯏꯅꯤꯃꯛ ꯇꯨꯃꯤꯟ ꯂꯩꯌꯨ ꯅꯣꯏ ꯏꯁ ꯅꯁꯛꯁꯤꯡꯗꯨꯒ ꯇꯨꯃꯤꯟꯅꯁꯨ ꯅꯨꯄꯤꯒ ꯂꯨꯍꯣꯡꯒꯦ ꯇꯧꯔꯝꯃꯤꯅꯦ ꯕꯥꯇꯣꯟꯗꯣ ꯑꯩꯅ ꯐꯪꯉꯝꯗꯗꯤ ꯀꯃꯥꯏꯅ ꯇꯧꯗꯣꯔꯤꯒꯦꯕ ꯀꯃꯥꯏꯅ ꯇꯧꯗꯣꯔꯤꯒꯦ ꯀꯩꯁꯨ ꯇꯧꯔꯣꯏꯃꯤ ꯀꯔꯤꯒꯤ ꯀꯩꯁꯨ ꯇꯧꯗꯕ ꯅꯨꯄꯤ ꯑꯁꯦ ꯅꯪꯅ ꯅꯝꯐꯥ ꯐꯥꯗꯅ ꯄꯨꯔ ꯂꯥꯛꯇꯧꯔꯤꯅꯦ ꯑꯁ ꯌꯨꯝꯗ ꯄꯨꯁꯜꯂꯛꯇꯣꯏꯔꯕ ꯇꯨꯃꯤꯟꯅ ꯅꯠꯇꯦꯃꯤ ꯅꯣꯏ ꯑꯅꯤ ꯁꯤꯅꯤꯡꯗ꯭ꯔꯗꯤꯅꯦ ꯍꯌꯦꯡꯃꯛ ꯇꯥꯃꯅꯤꯒꯤ ꯍꯤꯡꯒꯣꯜ ꯄꯇꯥꯗꯣ ꯄꯤꯊꯣꯛꯈꯣ ꯑꯁ ꯀꯗꯥꯏꯗ ꯌꯥꯗꯣꯏꯅꯣ ꯏꯇꯩꯃ ꯑꯗꯨꯅꯦꯃꯤ ꯄꯩꯁꯥ ꯃꯌꯥꯝ ꯂꯧꯁꯟꯈ꯭ꯔꯒ ꯀꯅꯥꯅ ꯁꯤꯡꯗꯣꯏꯅꯣ ꯑꯗꯨꯗꯤ ꯑꯣ ꯀꯩꯗꯧꯕ ꯄꯩꯁꯥ ꯀꯔꯤꯒꯤ ꯄꯩꯁꯥꯅꯣ ꯅꯕꯥꯏꯅꯤꯅ ꯈꯨꯖꯨ ꯃꯥꯖꯨ ꯇꯧꯅꯔꯒ ꯂꯣꯏꯁꯟꯈꯤꯕ ꯄꯩꯁꯥ ꯅꯠꯇ꯭ꯔꯣ ꯑꯩꯗꯤꯅꯦ ꯍꯥꯏꯕꯤꯗꯦ ꯍꯥꯏꯁꯤꯅꯤ ꯍꯌꯦꯡꯃꯛꯅꯦ ꯈꯨꯗꯛꯇ ꯍꯤꯡꯒꯣꯜ ꯄꯇꯥꯗꯣ ꯄꯤꯊꯣꯛꯀꯗꯕꯅꯤ ꯏꯕꯨꯡꯉꯣ ꯅꯨꯄꯤꯗꯣ ꯀꯣꯏꯅꯅꯤ ꯅꯨꯡꯁꯤꯅꯅꯤ ꯍꯥꯏꯕ ꯈꯪꯉꯗꯤꯅꯦ ꯅꯌꯨꯝꯗ ꯄꯨꯁꯜꯂ ꯊꯝꯅꯤ ꯍꯥꯏꯕꯁꯨ ꯈꯔ ꯈꯪꯉꯣ ꯑꯩꯈꯣꯏꯗꯤ ꯅꯍꯥꯟꯅ ꯂꯧꯔꯒ ꯂꯩꯔꯕꯅꯤ ꯅꯪ ꯌꯥꯔꯦ ꯇꯣꯛꯑꯣ ꯌꯥꯔꯦ ꯅꯣꯏꯅꯤ ꯈꯔꯗꯣ ꯂꯩ ꯄꯥꯛ ꯊꯥꯔꯛꯀꯅꯤꯀꯣ ꯅꯣꯏꯅꯤ ꯇꯨꯃꯤꯟ ꯂꯩꯌꯨ ꯅꯣꯏꯅꯤ ꯑꯩꯁꯨ ꯂꯩꯁꯨ ꯎꯗ꯭ꯔꯣ ꯁꯤꯌꯥ ꯃꯣꯏꯁꯤꯗꯤ ꯅꯨꯄꯤ ꯃꯨꯟꯅꯕꯒꯁꯨ ꯌꯥꯎꯔꯤ ꯃꯥꯜꯂꯦ ꯍꯥꯏ ꯑꯩ ꯊꯕꯛ ꯂꯣꯏꯔꯦ ꯁ꯭ꯋꯥꯏꯗ ꯑꯩ ꯊꯕꯛ ꯌꯥꯝ ꯂꯩ ꯆꯠꯁꯂꯣ ꯑꯁ ꯉꯥꯏꯈꯣꯃꯤ ꯏꯇꯥꯎ ꯅꯪ ꯑꯝꯇ ꯕꯔꯕꯤ ꯑꯩ ꯅꯣꯏ ꯕꯕꯥꯗꯨ ꯑꯩ ꯅꯈꯣꯏ ꯍꯤꯡꯒꯣꯜ ꯄꯇꯥꯗꯨ ꯍꯌꯦꯡ ꯄꯨꯔꯒ ꯂꯥꯛꯒꯦꯅ ꯕꯕꯥꯗ ꯈꯔ ꯇꯝꯕꯤꯌꯨ ꯑꯩ ꯆꯠꯈ꯭ꯔꯒꯦ ꯏꯇꯥꯎ ꯍꯥꯏꯗꯣꯛꯅꯕ ꯇꯧꯔꯁꯤ ꯍꯥꯏꯗꯣꯛꯑꯁꯦ ꯑꯩ ꯍꯦꯔꯣ ꯁꯤ ꯌꯧꯔꯗꯤ ꯅꯪ ꯊꯣꯛꯇꯧꯔꯣꯏꯕꯣ ꯊꯣꯏ ꯅꯪ ꯃꯅꯤꯡꯗ ꯇꯣꯡꯉꯣꯀꯣ ꯑꯩ ꯃꯃꯥꯡ ꯇꯣꯡꯉꯛꯑꯒꯦꯀꯣ ꯌꯥꯔꯦꯀꯣ ꯂꯣꯛ ꯂꯩꯅ ꯇꯧꯔꯤꯁꯦ ꯏꯇꯥꯎ ꯆꯠꯂꯁꯤ ꯑꯁ ꯋꯥ ꯌꯥꯝ ꯁꯪꯉꯤꯗ ꯕꯕꯤ ꯇꯣꯝꯄꯣ ꯗꯦꯕꯤꯠꯁꯨ ꯃꯥꯏ ꯅꯨꯄꯤꯅ ꯄꯨꯔ ꯆꯠꯈ꯭ꯔꯦ ꯌꯦꯜꯂꯛꯀꯗꯕꯗꯤ ꯃꯥꯟꯗꯦ ꯑꯗꯣ ꯅꯕꯥꯅꯤ ꯀꯃꯥꯏꯅ ꯇꯧꯒꯦ ꯍꯥꯏꯅꯣ ꯅꯣꯏ ꯕꯥꯏ ꯃꯑꯣꯡꯗꯨꯒ ꯑꯩꯈꯣꯏꯗꯤꯅꯦ ꯋꯥꯒ ꯑꯝꯇ ꯉꯥꯡꯖꯅꯤꯡꯗ꯭ꯔꯦꯗ ꯑꯁ ꯇꯣꯝꯕꯤ ꯑꯗꯨꯒꯤꯗꯤ ꯀꯩꯝ ꯈꯜꯂꯨꯅꯨꯃꯦ ꯑꯩꯈꯣꯏ ꯑꯁꯨ ꯌꯥꯝ ꯂꯩꯁꯤꯗꯤ ꯁꯨꯃꯥꯏꯅ ꯇꯧꯁꯦ ꯅꯣꯏꯁꯨꯅꯦ ꯋꯥ ꯑꯁꯣꯝꯗ ꯐꯖꯅ ꯈꯟꯅꯔꯨꯔꯣ ꯑꯩꯈꯣꯏꯁꯨꯅꯦ ꯋꯥ ꯑꯁꯣꯝꯗꯅꯦ ꯑꯔꯨꯕ ꯈꯟꯅꯔꯒꯅꯦ ꯒ꯭ꯌꯥꯟ ꯇꯥꯅ ꯅꯣꯏꯗ ꯇꯝꯃꯒꯦꯀꯣ ꯇꯣꯝꯄꯣ ꯋꯥꯔꯤꯗꯣ ꯐꯖꯅ ꯁꯥꯟꯅꯔꯛꯎꯀꯣ ꯑꯁꯤ ꯑꯅꯤꯁꯤꯅ ꯉꯥꯡꯕ ꯂꯧꯔꯨꯅꯨ ꯑꯁꯤ ꯑꯅꯤꯁꯦ ꯖꯣꯒꯣꯠ ꯌꯥꯝ ꯆꯥꯗꯝꯅꯦ 이씨 떨어졌니 마이디 ꯐꯔꯦꯁꯦ ꯅꯣꯏ ꯊꯣꯛꯄ ꯈꯟꯅꯔꯣꯁꯨ ꯑꯁꯣꯝꯗ ꯑꯩꯈꯣꯏ ꯊꯣꯛꯄ ꯁꯣꯝꯗ ꯈꯟꯅꯔꯣꯒꯦ ꯑꯗꯨꯅꯤꯅꯦ ꯑꯗꯨꯃꯥꯏꯅ ꯄꯥꯎ ꯈꯔ ꯇꯥꯟꯅꯁꯤ ꯂꯥꯛꯑꯣ ꯃꯤ ꯏꯇꯥꯎ ꯁꯣꯝꯗ ꯁꯠ ꯂꯥꯛꯑꯣ ꯃꯤ ꯏꯇꯥꯎ ꯅꯪꯗꯤ ꯁꯤꯗ ꯂꯥꯛꯑꯣꯅꯦ ꯅꯪꯗꯤ ꯍꯦꯔꯣꯅꯤꯅꯤ ꯏꯇꯥꯎ ꯅꯪꯗꯤ ꯏꯇꯥꯎ ꯕꯕꯤ ꯃꯄꯥꯗ ꯕꯦꯔꯥꯃꯤ ꯃꯤ ꯏꯇꯥꯎ ꯍꯌꯦꯡ ꯀꯔꯤ ꯊꯣꯛꯂꯛꯅꯣ ꯇꯝ ꯉꯝꯕꯣꯠꯇꯦ ꯑꯗꯨ ꯁꯔꯨꯛ ꯉꯁꯤ ꯆꯠꯂꯧꯅ ꯐꯠꯇ꯭ꯔꯣ
ꯈꯣꯏꯅꯤ ꯏꯇꯥꯎ ꯉꯁꯤ ꯆꯦꯟꯍꯧꯕꯅ ꯐꯩꯅꯦ ꯏꯇꯥꯎ ꯍꯣꯏꯗꯤ ꯐꯨꯜ ꯁꯞꯄꯣꯔꯠ ꯍꯥꯏꯁꯤꯅꯤ ꯕꯕꯤ ꯆꯦꯟꯕꯩꯗꯤ ꯏꯇꯥꯎ ꯑꯗꯨꯒꯤꯗꯤ ꯀꯩꯝ ꯈꯜꯂꯨꯅꯨꯅꯦ ꯑꯩꯈꯣꯏ ꯑꯝꯇ ꯊꯩꯔꯁꯨ ꯌꯥꯅꯤꯅꯦ ꯏꯇꯥꯎ ꯑꯗꯨꯕꯨꯗꯤ ꯏꯇꯥꯎ ꯄꯥꯕꯨꯡ ꯊꯥꯕ꯭ꯔꯣ ꯅꯪꯅ ꯃꯔꯣꯝ ꯑꯗꯨꯝ ꯀꯥꯔꯟ ꯐꯨ ꯂꯩ ꯅꯪꯅ ꯃꯔꯣꯝ ꯑꯃ ꯑꯁ ꯀꯥꯔꯟ ꯐꯨꯗ ꯇꯧ ꯂꯩꯅꯦꯕ ꯏꯇꯥꯎ ꯂꯩꯀꯥꯏ ꯅꯨꯄꯤꯁꯨ ꯂꯧꯗꯣꯔꯦ ꯂꯩꯀꯥꯏꯗ ꯆꯦꯟꯖꯟꯕ ꯍꯥꯏꯕꯁꯦ ꯕꯦꯔꯥ ꯑꯃꯨꯛ ꯀꯥꯔꯛꯀꯅꯤꯗ ꯏꯇꯥꯎ ꯑꯗꯣ ꯏꯇꯥꯎ ꯅꯪ ꯃꯤ ꯏꯝꯐꯥꯜ ꯃꯆꯥꯅ ꯑꯩꯈꯣꯏꯔꯣꯝꯗ ꯊꯩꯕ ꯑꯗꯨꯃꯥꯏꯅ ꯅꯪꯁꯨ ꯏꯝꯐꯥꯜꯗ ꯄꯨꯔꯒ ꯊꯩꯔꯨꯒꯦ ꯍꯥꯏꯔꯣ ꯑꯗꯨꯒꯤ ꯋꯥ ꯅꯠꯇꯦꯗꯣ ꯑꯩꯅ ꯍꯥꯏꯕꯗꯤ ꯂꯩꯀꯥꯏ ꯅꯨꯄꯤꯁꯨ ꯂꯧꯗꯣꯔꯕꯅꯤꯅ ꯂꯩꯀꯥꯏꯗ ꯊꯩꯖꯟꯗꯣꯏ ꯁꯔꯨꯛ ꯊꯪꯅꯕ ꯈꯨꯟꯗ ꯊꯩꯔꯁꯨ ꯌꯥꯏꯅ ꯍꯥꯏꯕꯩ ꯋꯥꯅꯤꯃꯤ ꯏꯇꯥꯎ ꯅꯪ ꯕꯥꯔꯕꯤ ꯆꯦꯟꯕꯒꯤ ꯁꯦꯟꯗꯤ ꯂꯩꯔꯕ ꯏꯇꯥꯎ ꯕꯕꯤꯕꯨꯗꯤ ꯆꯦꯟꯗꯣꯔꯦꯕꯣ ꯂꯨꯄꯥ ꯍꯨꯝꯐꯨꯗꯤ ꯍꯦꯟꯅ ꯌꯥꯎꯗꯦꯗ ꯑꯩꯉꯣꯟꯗ ꯑꯁ ꯅꯪ ꯑꯗꯨꯒꯤꯗꯤ ꯀꯌꯥꯝ ꯈꯜꯂꯨꯅꯨ ꯑꯩꯈꯣꯏ ꯃꯌꯥꯝ ꯂꯩꯁꯤꯗꯤ ꯍꯦꯔꯥ, ꯅꯣꯏ ꯑꯩꯈꯣꯏ ꯀꯌꯥ ꯂꯩ ꯌꯥꯎꯔꯒꯦ ꯀꯩꯅꯣ. ꯄꯨꯊꯣꯛꯅꯔꯣ ꯈꯔ ꯌꯥꯎꯕ ꯄꯨꯊꯣꯔꯛꯑꯣ ꯀꯗꯥꯏ ꯍꯥꯞꯈ꯭ꯔꯦ ꯀꯥꯎꯈ꯭ꯔꯦꯅꯦ ꯀꯩꯅꯣ ꯃꯣꯏ ꯇꯧꯔꯤꯁꯤꯕꯣ ꯁꯦꯅꯦ ꯃꯥꯏꯅꯦꯁꯨ ꯑꯝꯇ ꯍꯥꯏꯗꯦ ꯑꯩꯈꯣꯏ ꯈꯛꯇꯪ ꯁꯣꯝꯗ ꯏꯟꯊꯣꯛꯑ ꯊꯝꯃꯤꯁꯤꯕꯣ ꯀꯩꯅꯣ ꯅꯪꯅ ꯁꯨꯝ ꯆꯞ ꯌꯨꯡꯉ ꯂꯩꯗꯨꯕꯣ ꯅꯪꯁꯨ ꯋꯥ ꯈꯔ ꯉꯥꯡꯉꯨꯍꯦ ꯃꯊꯥ ꯁꯥꯔꯀꯥꯟꯁꯤꯗ ꯑꯩ ꯋꯥ ꯑꯝꯇ ꯉꯥꯡꯉꯔꯣꯏ ꯉꯁꯤꯗꯤ ꯑꯩꯅ ꯍꯥꯏꯕ ꯌꯥꯕ ꯍꯥꯏꯈ꯭ꯔꯦ ꯈꯪꯍꯟꯕ ꯌꯥꯕ ꯈꯪꯍꯟꯈ꯭ꯔꯦ ꯉꯁꯤꯒꯤ ꯅꯨꯃꯤꯠꯇꯅꯦ ꯃꯥꯅ ꯑꯩꯁꯦ ꯆꯦꯟꯖꯦ ꯍꯥꯏꯔꯛꯇ꯭ꯔꯕ ꯑꯩꯅ ꯑꯣꯏꯅ ꯆꯦꯟꯗꯣꯏꯅꯤ ꯇꯧꯒꯗꯕꯅꯦ ꯅꯨꯄꯤ ꯊꯣꯛꯀꯗꯕꯅꯦ ꯃꯥꯅ ꯅꯨꯄꯥ ꯊꯣꯛꯇ꯭ꯔꯒ ꯑꯗꯨꯅꯦ ꯇꯧꯒꯗꯕꯅꯦ ꯅꯕꯥꯅꯤꯅꯦ ꯁꯦꯝ ꯁꯥꯔ ꯂꯩꯌꯨꯀꯣ ꯉꯁꯤꯗꯤ ꯍꯦꯛꯇ ꯐꯥꯔ ꯂꯣꯏꯔꯦ ꯀꯩꯅꯣ ꯑꯩ ꯇꯧꯒꯦꯁꯦ ꯇꯨꯏꯗꯤ ꯇꯨ ꯐꯖꯕ ꯆꯅꯤ ꯆꯠꯄꯤ ꯁꯤꯃꯗꯤ ꯄꯥꯡꯒꯦꯍꯦ ꯑꯩꯒꯤꯗꯤ ꯁꯤ ꯈꯤꯇꯪ ꯉꯥꯏꯔꯦ ꯏꯇꯥꯎ ꯏꯇꯥꯎ ꯁꯤꯅ ꯌꯥꯗ꯭ꯔꯦ ꯌꯦꯡꯉꯣ ꯏꯇꯥꯎ ꯁꯤ ꯂꯩꯔꯗꯤ ꯂꯦꯝꯕꯨ ꯂꯦꯝꯃꯅꯤ ꯏꯇꯥꯎ ꯐꯔꯦ ꯏꯇꯥꯎ ꯌꯥꯔꯦ ꯀꯩꯅꯣ ꯐꯔꯦꯁꯦ ꯏꯇꯥꯎ ꯃꯣꯏꯁꯨ ꯉꯁꯥꯏꯗꯩ ꯉꯥꯏ ꯂꯩꯔꯕꯅꯦ ꯃꯣꯏ ꯃꯅꯥꯛ ꯆꯪꯉꯨꯔꯁꯤ ꯂꯥꯛꯑꯣ ꯆꯪꯉꯨꯔꯁꯤ ꯂꯥꯛꯑꯣ ꯏꯇꯥꯎ ꯂꯥꯛꯑꯣꯅꯦ ꯏꯇꯥꯎ ꯑꯁꯤ ꯅꯪꯒꯤ ꯆꯦꯟꯕ ꯅꯨꯃꯤꯠꯅꯤꯅꯦ ꯕꯕꯤ ꯉꯁꯤ ꯇꯣꯝꯄꯣꯛꯅ ꯋꯥ ꯑꯝꯇ ꯁꯨꯝ ꯍꯥꯏꯈꯤ ꯍꯥꯏꯔꯣ ꯏꯇꯥꯎ ꯕꯕꯤ ꯑꯁ ꯀꯃꯥꯏ ꯍꯥꯏꯗꯣꯏꯅꯣ ꯀꯩꯅꯣ ꯃꯤꯉꯣꯟꯁꯨ ꯃꯤ ꯂꯩ ꯍꯥꯏꯖꯜꯂꯣ ꯁꯠ ꯁꯠ ꯍꯥꯏꯖꯜꯂꯣꯕ ꯅꯪ ꯉꯁꯤꯗꯣ ꯌꯨꯝꯗ ꯍꯟꯈ꯭ꯔꯅꯨ ꯑꯩꯒ ꯄꯨꯂꯞ ꯆꯠꯈ꯭ꯔꯁꯤ ꯍꯥꯏꯒꯦ ꯇꯧꯕꯅꯤꯗ ꯑꯗꯨꯗꯤ ꯃꯌꯥꯝ ꯑꯩꯈꯣꯏ ꯈꯔ ꯍꯜꯂꯝꯃꯒꯦ ꯃꯕꯥꯅꯤ ꯈꯨꯆꯦꯟꯁꯤ ꯌꯦꯡꯉꯣ